ꯆꯤꯐ ꯃꯤꯅꯤꯁꯇꯔ ꯀꯦꯟꯗꯤꯗꯦꯠꯅ ꯂꯥꯎꯊꯣꯛꯄꯗꯨꯗ꯫ ꯃ꯭ꯌꯨꯅꯤꯁꯤꯄꯥꯂꯤꯇꯤꯒꯤ ꯏꯂꯦꯛꯁꯟꯁꯤ ꯑꯩꯈꯣꯏ 2021ꯒꯤ ꯖꯅꯋꯥꯔꯤ ꯊꯥꯗ ꯉꯁꯤꯒ ꯊꯥꯔꯒꯗꯤ ꯁꯨꯞꯅꯇꯒꯤ ꯑꯩꯈꯣꯏꯒꯤ ꯊꯥ 4ꯒ ꯃꯈꯥꯏ ꯑꯗꯨꯋꯥꯏꯃꯨꯛꯇꯃꯛ ꯉꯥꯏꯔꯕꯅꯤ ꯏꯂꯦꯛꯁꯟꯁꯦ꯫ ꯑꯗꯨꯅ ꯍꯥꯟꯅꯗꯤ ꯏꯂꯦꯛꯁꯟꯁꯤ ꯄꯥꯡꯊꯣꯛꯑꯣꯏꯗ꯭ꯔꯥꯅ ꯅꯤꯡꯉꯝꯃꯤ꯫ ꯀꯔꯤꯅꯣ ꯍꯥꯏꯕꯗ ꯍꯧꯖꯤꯛꯁꯤ ꯄ꯭ꯔꯤꯊꯤꯕꯤ ꯄꯨꯟꯕꯒꯤ ꯑꯣꯏꯕ ꯌꯥꯝꯅ ꯇꯝꯊꯤꯕ ꯄꯦꯟꯗꯥꯃꯤꯛ ꯑꯃ ꯑꯣꯏꯔꯤꯕ ꯑꯩꯈꯣꯏꯒꯤ ꯀꯣꯔꯣꯅꯥ ꯚꯥꯏꯔꯁ, ꯁꯤꯅ ꯃꯔꯝ ꯑꯣꯏꯔꯀꯥꯟꯗ ꯏꯂꯦꯛꯁꯟꯁꯤ ꯑꯩꯈꯣꯏꯒꯤ ꯃꯤꯁꯤ ꯌꯥꯝꯅ ꯄꯨꯟꯕ ꯌꯥꯗꯕ, ꯑꯗꯨꯅ ꯃꯔꯝ ꯑꯣꯏꯔꯀꯥꯟꯗ ꯏꯂꯦꯛꯁꯟꯁꯤ ꯑꯩꯈꯣꯏ ꯄꯥꯡꯊꯣꯛꯑꯣꯏꯗ꯭ꯔꯥ ꯍꯥꯏꯅ ꯈꯜꯂꯝꯕꯗꯨ ꯉꯁꯤꯗꯤ ꯏꯂꯦꯛꯁꯟ ꯀꯃꯤꯁꯟ ꯑꯣꯐ ꯏꯟꯗꯤꯌꯥꯅ ꯍꯧꯖꯤꯛ ꯋꯥꯔꯦꯞ ꯂꯧꯈ꯭ꯔꯦ꯫ ꯃ꯭ꯌꯨꯅꯤꯁꯤꯄꯥꯂꯤꯇꯤ ꯀꯥꯎꯟꯁꯤꯜꯁꯤ ꯄꯨꯟꯅ ꯋꯥꯔꯗ 18ꯅꯤ꯫ 18 ꯂꯩꯔꯤꯕ ꯀꯥꯎꯟꯁꯤꯜꯁꯤꯗꯩꯗ ꯑꯩꯈꯣꯏꯒꯤ ꯅꯝꯕꯣꯜ ꯀꯦꯟꯗ꯭ꯔꯒꯤ ꯑꯣꯏꯅ ꯑꯩꯈꯣꯏ ꯋꯥꯔꯗ 13ꯅꯤ ꯍꯧꯖꯤꯛ ꯍꯧꯖꯤꯛꯇ ꯂꯩꯔꯤꯕꯁꯤ꯫ ꯑꯗꯨꯅ ꯍꯧꯈꯤꯕꯗ ꯄꯥꯡꯊꯣꯛꯈꯤꯕ ꯑꯗꯨꯒꯨꯝꯂꯕ ꯃ꯭ꯌꯨꯅꯤꯁꯤꯄꯥꯂꯤꯇꯤ ꯀꯥꯎꯟꯁꯤꯜꯒꯤ ꯏꯂꯦꯛꯁꯟꯗꯗꯤ ꯑꯩꯍꯥꯛ ꯊꯣꯏꯗꯣꯛ ꯍꯦꯟꯗꯣꯛꯅ ꯌꯥꯎꯗꯦ꯫ ꯃꯔꯨꯑꯣꯏꯅ ꯑꯩꯈꯣꯏꯒꯤ ꯀꯦꯟꯗꯤꯗꯦꯠꯀꯤ ꯐꯤꯔꯥꯟ ꯆꯤꯡꯈꯠꯄ ꯑꯗꯨꯒꯤ ꯅꯨꯃꯤꯠ ꯅꯨꯃꯤꯠ ꯂꯥꯛꯄ ꯅꯠꯇꯅ ꯊꯣꯏꯗꯣꯛ ꯍꯦꯟꯗꯣꯛꯅ ꯃꯇꯝ ꯑꯗꯨꯗꯗꯤ ꯑꯩꯈꯣꯏꯒꯤ ꯀꯣꯡꯒ꯭ꯔꯦꯁꯀꯤ ꯁꯥꯁꯣꯟꯁꯨ ꯂꯩꯕꯅꯤꯅ ꯁꯨꯡꯁꯣꯏ ꯁꯣꯏꯗ꯭ꯔꯃꯛꯀꯤ ꯑꯩꯈꯣꯏꯅ ꯄ꯭ꯔꯖꯥꯗ ꯇꯧꯖꯔꯤꯕ ꯊꯕꯛ ꯑꯗꯨꯅ ꯑꯩꯈꯣꯏ ꯂꯤꯁꯤꯡ ꯑꯣꯏꯔꯀꯥꯟꯗ ꯁꯨꯡꯁꯣꯏ ꯁꯣꯏꯗ꯭ꯔꯃꯛꯀꯤ ꯑꯩꯈꯣꯏꯒꯤ ꯋꯥꯔꯗ ꯋꯥꯔꯗꯇ ꯊꯥꯒꯠꯆꯔꯤꯕ ꯀꯥꯎꯟꯁꯤꯂꯔꯁꯤꯡꯁꯦ ꯃꯥꯏ ꯄꯥꯛꯂꯛꯀꯅꯤ ꯍꯥꯏꯕꯒꯤ ꯋꯥꯈꯜꯂꯣꯟꯗꯁꯨ ꯊꯝꯖꯕꯒ ꯂꯣꯏꯅꯅ ꯃꯔꯨꯑꯣꯏꯅ ꯑꯩ ꯀꯥꯎꯟꯁꯤꯜꯗꯨꯗꯁꯨ ꯊꯣꯏꯅ ꯍꯦꯟꯅ ꯏꯂꯦꯛꯁꯟꯗꯨꯗ ꯑꯩ ꯏꯌꯥꯎ ꯌꯥꯎꯈꯤꯗꯦ꯫ ꯑꯗꯨꯕꯨ ꯃꯤꯑꯣꯏꯕ ꯍꯥꯏꯕꯁꯤ ꯃꯥꯏꯊꯤꯔꯕ ꯃꯇꯨꯡꯗ ꯑꯩꯈꯣꯏꯗ ꯊꯧꯅꯥ ꯑꯃ ꯍꯥꯞꯄꯗꯧꯅ ꯍꯟꯗꯛꯀꯤ ꯂꯥꯛꯀꯗꯧꯔꯤꯕ 2021ꯒꯤ ꯑꯉꯟꯕ ꯁꯔꯨꯛ ꯖꯅꯋꯥꯔꯤꯗ ꯄꯥꯡꯊꯣꯛꯀꯗꯧꯔꯤꯕ ꯂꯣꯛ ꯁꯚꯥꯒꯤ ꯏꯂꯦꯛꯁꯟ ꯑꯁꯤꯗꯗꯤ ꯑꯩ ꯏꯂꯦꯛꯁꯟ ꯐꯖꯅ ꯌꯥꯎꯒꯅꯤ꯫ ꯑꯗꯨꯒ ꯂꯣꯏꯅ ꯂꯣꯏꯅꯅ ꯅꯝꯕꯣꯜ ꯃ꯭ꯌꯨꯅꯤꯁꯤꯄꯥꯂꯤꯇꯤ ꯀꯥꯎꯟꯁꯤꯜꯁꯨ ꯑꯗꯨꯒꯨꯝꯂꯕ ꯀꯣꯡꯒ꯭ꯔꯦꯁꯀꯤ ꯑꯗꯨꯒꯨꯝꯕ ꯀꯥꯎꯟꯁꯤꯜ ꯑꯃ ꯁꯣꯏꯗꯅꯃꯛꯀꯤ ꯊꯝꯒꯅꯤ ꯍꯥꯏꯕꯁꯦ ꯉꯁꯤ ꯑꯩ ꯃꯌꯥꯝꯗ ꯑꯩ ꯍꯥꯏꯖꯔꯤꯕꯁꯤꯅꯤ꯫ ꯑꯗꯨꯅ ꯑꯩꯅ ꯑꯍꯥꯟꯕ MLA ꯀꯥꯕ ꯃꯇꯝꯗ ꯑꯩꯈꯣꯏꯒꯤ ꯀꯥꯎꯟꯁꯤꯜꯁꯤ ꯑꯇꯣꯞꯄ ꯄꯥꯔꯇꯤ, ꯃꯇꯝ ꯃꯇꯝꯗꯨꯒꯤ ꯄꯥꯔꯇꯤ ꯀꯣꯡꯒ꯭ꯔꯦꯁ ꯍꯥꯏꯕ ꯇꯥꯔꯦ, ꯃꯇꯝꯗꯨꯗ ꯑꯩ ꯃꯅꯤꯄꯨꯔ ꯄꯤꯄꯜꯁ ꯄꯥꯔꯇꯤꯗ ꯂꯩ꯫ ꯑꯗꯨꯗꯩꯗ ꯀꯣꯡꯒ꯭ꯔꯦꯁꯀꯤ ꯀꯥꯎꯟꯁꯤꯜ ꯂꯩꯔꯝꯃꯤ꯫ ꯑꯗꯨꯒ 2002ꯗꯒꯤ ꯑꯩ ꯑꯍꯥꯟꯕ ꯏꯟꯗꯤꯌꯥꯟ ꯅꯦꯁꯅꯦꯜ ꯀꯣꯡꯒ꯭ꯔꯦꯁꯇ ꯀꯥꯔꯕ ꯃꯇꯨꯡꯗ ꯑꯩꯒꯤ ꯀꯥꯎꯟꯁꯤꯜ ꯑꯗꯨꯝ ꯑꯩꯈꯣꯏꯒꯤ ꯅꯝꯕꯣꯜ ꯃ꯭ꯌꯨꯅꯤꯁꯤꯄꯥꯂꯤꯇꯤ ꯀꯥꯎꯟꯁꯤꯜꯗ ꯀꯣꯡꯒ꯭ꯔꯦꯁꯀꯤ ꯀꯥꯎꯟꯁꯤꯜ ꯃꯊꯪ ꯃꯊꯪ ꯑꯩꯈꯣꯏꯒꯤ ꯈꯥꯗꯣꯡꯗꯒꯤ ꯅꯣꯡꯃꯥꯏꯊꯦꯝꯒꯤ ꯑꯩꯈꯣꯏꯒꯤ ꯏꯟꯗꯣꯝꯆꯥ ꯁꯅꯥꯍꯟꯕꯤ, ꯃꯥ ꯅꯨꯄꯤꯒꯤ ꯑꯣꯏꯅ ꯃꯥ ꯆꯤꯌꯥꯔꯄꯔꯁꯟ ꯑꯣꯏꯈ꯭ꯔꯦ꯫ ꯑꯗꯒꯤ ꯁꯤꯗꯩꯗ ꯂꯣꯡꯖꯝꯒꯤ ꯑꯩꯈꯣꯏꯒꯤ ꯏꯅꯦ ꯇꯦꯝꯕꯤ, ꯃꯥ ꯆꯤꯌꯥꯔꯄꯔꯁꯟ ꯑꯣꯏꯈ꯭ꯔꯦ꯫ ꯉꯁꯤꯗ ꯂꯦꯡꯁꯤꯟꯕꯤꯔꯤꯕꯤ ꯑꯩꯈꯣꯏꯒꯤ ꯄꯇꯦꯁꯣꯔꯤ, ꯃꯍꯥꯛ ꯆꯤꯌꯥꯔꯄꯔꯁꯟ ꯑꯣꯏꯈ꯭ꯔꯦ꯫ ꯑꯗꯨꯒ ꯁꯕ ꯂꯩꯀꯥꯏꯒꯤ ꯇꯥꯃꯣ ꯁꯣꯃꯦꯟꯗ꯭ꯔꯣ, ꯃꯈꯣꯏ ꯃꯔꯤꯃꯛ ꯑꯩꯈꯣꯏ ꯇꯥꯝꯁꯤꯡꯁꯤ ꯂꯣꯏꯅꯕ ꯑꯩꯈꯣꯏꯒꯤ ꯆꯤꯌꯥꯔꯄꯔꯁꯟ ꯑꯣꯏꯈ꯭ꯔꯕ ꯉꯥꯛꯇꯅꯤ꯫ ꯑꯗꯨꯅ ꯑꯩꯈꯣꯏꯅꯗ ꯑꯗꯨꯝ ꯄꯥꯏꯔꯒ ꯂꯥꯛꯄꯗꯧꯅ ꯑꯗꯨꯝ ꯂꯥꯛꯈꯤꯗꯧꯕꯣꯏ ꯅꯤꯡꯗꯅ ꯍꯟꯗꯛꯁꯤꯃ ꯈꯔ ꯀꯣꯝꯊꯣꯛꯎꯕ ꯃꯇꯝꯗ ꯑꯩꯈꯣꯏꯒꯤ ꯂꯥꯏꯕꯛ ꯊꯤꯕ ꯍꯥꯏꯒꯗ꯭ꯔꯥ, ꯑꯩꯈꯣꯏꯒꯤ ꯀꯥꯎꯟꯁꯤꯜꯁꯤꯃ ꯄꯥꯏꯕ ꯉꯝꯍꯧꯗꯦ꯫ ꯑꯗꯨꯅ ꯍꯧꯖꯤꯛꯇ ꯅꯝꯕꯣꯜ ꯃ꯭ꯌꯨꯅꯤꯁꯤꯄꯥꯂꯤꯇꯤ ꯀꯥꯎꯟꯁꯤꯜ ꯑꯁꯤ ꯑꯩꯒꯤ ꯅꯥꯛꯇ ꯂꯩꯕꯤꯔꯤꯕ ꯑꯩꯒꯤ ꯇꯥꯃꯣ, ꯁꯤꯗꯩꯗ ꯂꯩꯕꯤꯔꯤꯕ ꯑꯩꯈꯣꯏꯒꯤ ꯂꯥꯏꯁ꯭ꯔꯝꯒꯤ ꯕꯤꯔꯃꯅꯤ, ꯃꯍꯥꯛ ꯅꯝꯕꯣꯜ ꯃꯈꯥꯗ ꯀꯥꯕꯅꯤ꯫ ꯏꯍꯥꯟ ꯍꯥꯟꯅ ꯃꯈꯣꯏꯒꯤ BJPꯒꯤ ꯀꯥꯎꯟꯁꯤꯜ ꯁꯦꯝꯕ ꯃꯇꯝꯗ ꯑꯩꯒꯤ ꯇꯥꯃꯣꯁꯤꯅ ꯅꯝꯕꯣꯜ ꯃ꯭ꯌꯨꯅꯤꯁꯤꯄꯥꯂꯤꯇꯤ ꯀꯥꯎꯟꯁꯤꯜꯒꯤ ꯆꯤꯌꯥꯔꯄꯥꯔꯁꯟ ꯑꯣꯏꯅ ꯄꯨꯕꯅꯤ꯫ ꯃꯇꯝ ꯑꯗꯨꯗ ꯑꯩꯒꯤ ꯇꯥꯃꯣꯒ ꯂꯝꯕꯦꯟꯗ ꯇꯧꯔꯒꯁꯨ ꯑꯩꯈꯣꯏꯒꯤ ꯉꯛ ꯏꯟꯅꯕ, ꯐꯪꯁꯟꯗ ꯄꯨꯟꯗꯦ, ꯅꯣꯡꯃꯇ ꯐ ꯆꯥ ꯊꯛꯃꯤꯟꯅꯕ ꯅꯠꯇꯦ꯫ ꯁꯤꯗꯩꯗ ꯈꯔ ꯀꯨꯏꯅ ꯐꯝꯃꯤꯟꯅꯕ ꯑꯁꯤ ꯑꯩꯈꯣꯏꯒꯤ ꯍꯥꯎꯁꯤꯡ ꯐꯣꯔ ꯑꯣꯜ ꯑꯅ ꯑꯩꯈꯣꯏꯒꯤ ꯌꯨꯝ ꯀꯩ ꯁꯥꯕꯒꯤ ꯑꯩꯈꯣꯏꯒꯤ ꯑꯔꯣꯏꯕ ꯕꯦꯅꯤꯐꯤꯁꯔꯤꯒꯤ ꯁꯦꯂꯦꯛꯁꯟꯒꯤ ꯃꯇꯥꯡꯗ ꯑꯣꯅꯔꯦꯕꯜ ꯆꯤꯐ ꯃꯤꯅꯤꯁꯇꯔ ꯃꯇꯝ ꯑꯗꯨꯒꯤ ꯁ꯭ꯔꯤ ꯑꯣꯀ꯭ꯔꯝ ꯏꯕꯣꯕꯤꯒꯤ CMꯒꯤ ꯕꯪꯒ꯭ꯂꯣꯗ ꯑꯗꯨꯒꯨꯝꯂꯕ ꯑꯩꯒꯤ ꯇꯥꯃꯣ ꯕꯤꯔꯝꯅꯤꯁꯤꯒ ꯐꯝꯃꯤꯟꯅꯕ ꯅꯠꯇꯅ ꯑꯩ ꯊꯣꯏꯗꯣꯛꯅ ꯑꯇꯣꯞꯄ ꯐꯝꯃꯤꯟꯅꯔꯨꯕ ꯂꯩꯈꯤꯗ꯭ꯔꯤꯑꯕ꯫ ꯑꯗꯨꯕꯨ ꯍꯟꯗꯛꯀꯤ ꯍꯧꯈꯤꯕ ꯏꯂꯦꯛꯁꯟ ꯑꯁꯤꯗ ꯃꯔꯨꯑꯣꯏꯅ ꯑꯩꯈꯣꯏꯒꯤ ꯀꯧꯕ꯭ꯔꯨ ꯋꯥꯛꯆꯤꯡ ꯍꯥꯟꯅ ꯌꯥꯝꯅ ꯌꯥꯝꯅ 200 300ꯗ ꯍꯦꯜꯂꯒ ꯀꯥꯔꯝꯕ, ꯑꯗꯨꯒ ꯅꯝꯕꯣꯜ ꯃꯈꯥ ꯁꯤꯒꯤꯁꯤꯃ 200ꯗꯒꯤꯅ 300 ꯐꯥꯎꯕꯗ ꯍꯦꯛ ꯍꯦꯛ ꯑꯩꯒꯤ ꯖꯦꯅꯔꯦꯜ ꯏꯂꯦꯛꯁꯟꯗ ꯍꯦꯜꯂꯒ ꯆꯠꯂꯝꯕꯗꯨꯅ ꯍꯟꯗꯛꯇ ꯑꯩꯈꯣꯏꯒꯤ ꯅꯝꯕꯣꯜꯗ 100ꯒ ꯈꯔꯗꯃꯛ ꯍꯦꯜꯂꯛꯄ, ꯑꯗꯨꯒ ꯀꯧꯕ꯭ꯔꯨ ꯋꯥꯛꯆꯤꯡꯗꯅ ꯁꯨꯞꯅꯀꯤ 36 ꯈꯛꯇꯃꯛ ꯍꯦꯟꯒꯠꯂꯛꯄ꯫ ꯑꯗꯨꯅ ꯃꯔꯝ ꯑꯣꯏꯔꯀꯥꯟꯗ ꯑꯩꯒꯤ ꯇꯥꯃꯣ ꯕꯤꯔꯝꯅꯤꯗ ꯆꯥꯔꯖ ꯇꯧꯕꯤꯕꯁꯤ ꯑꯩꯉꯣꯟꯗꯒꯤ ꯂꯨꯄꯥ ꯂꯥꯈ 20 ꯂꯧꯈ꯭ꯔꯦ, MLAꯗꯒꯤ ꯂꯨꯄꯥ ꯂꯥꯈ 20 ꯂꯧꯋꯦꯕ꯫ ꯑꯗꯣꯝꯗ ꯆꯥꯔꯖ ꯇꯧꯕꯤꯔꯀꯥꯟꯗ ꯃꯥꯕꯨ ꯆꯤꯌꯥꯔꯄꯥꯔꯁꯟꯗꯒꯤ ꯐꯝ ꯂꯧꯊꯣꯛꯈꯤ꯫ ꯑꯗꯨꯒ ꯀꯧꯕ꯭ꯔꯨ ꯋꯥꯛꯆꯤꯡꯒꯤꯗ ꯏꯃꯥꯁꯤ ꯀꯨꯟꯖꯦꯁꯣꯔꯤ ꯑꯩꯉꯣꯟꯗꯒꯤ ꯂꯨꯄꯥ ꯂꯥꯈ 15 ꯂꯧꯋꯦ ꯍꯥꯏꯗꯨꯅ ꯆꯥꯔꯖ ꯃꯌꯥꯝ ꯑꯃ ꯇꯧꯕꯤꯔꯀꯥꯟꯗ ꯑꯗꯨꯛꯀꯤ ꯃꯇꯤꯛ ꯆꯪꯅꯗꯅ ꯂꯩꯔꯝꯕ ꯏꯃꯥꯁꯤ ꯀꯨꯟꯖꯦꯁꯣꯔꯤꯗꯨ ꯉꯁꯤꯗꯤ ꯑꯃꯨꯛ ꯃꯈꯣꯏꯅ ꯆꯠꯂꯀꯥꯟꯗ ꯍꯧꯖꯤꯛꯇꯤ ꯑꯃꯨꯛ ꯄꯥꯔꯇꯤꯁꯤꯗꯩꯗ ꯄꯨꯜꯂꯀꯥꯟꯗ BJPꯗ ꯑꯗꯨꯃꯥꯏꯅ ꯂꯩꯈꯤ꯫ ꯑꯗꯨꯅ ꯁꯨꯡꯁꯣꯏ ꯁꯣꯏꯗꯅꯃꯛꯀꯤ ꯍꯟꯗꯛ ꯂꯥꯛꯀꯗꯧꯔꯤꯕ 2021ꯗ ꯄꯥꯡꯊꯣꯛꯀꯗꯧꯕ ꯑꯁꯤꯒꯨꯝꯕ ꯃ꯭ꯌꯨꯅꯤꯁꯤꯄꯥꯂꯤꯇꯤ ꯀꯥꯎꯟꯁꯤꯜꯒꯤ ꯏꯂꯦꯛꯁꯟ ꯑꯁꯤꯗꯗꯤ ꯑꯩꯈꯣꯏ ꯏꯟꯗꯤꯌꯥꯟ ꯅꯦꯁꯅꯦꯜ ꯀꯣꯡꯒ꯭ꯔꯦꯁ ꯁꯣꯏꯗꯅꯃꯛꯀꯤ ꯅꯝꯕꯣꯜꯒꯤꯗ ꯀꯥꯎꯟꯁꯤꯜꯁꯤꯃ ꯁꯦꯝꯒꯅꯤ꯫ ꯑꯩꯈꯣꯏꯒꯤ ꯅꯝꯕꯣꯜꯗ ꯍꯧꯖꯤꯛ 13ꯅꯤ, ꯀꯥꯕꯁꯦ 100 ꯐꯥꯅ ꯑꯝꯇ ꯍꯦꯟꯅꯕ ꯅꯠꯇꯦ꯫ 10ꯗ, 20ꯗ, 7ꯇ, 8ꯗ, 34 5ꯗ ꯍꯦꯟꯅꯔꯒ ꯀꯥꯕ ꯉꯥꯛꯇꯅꯦꯕ꯫ ꯑꯗꯨꯅ ꯍꯧꯖꯤꯛꯇꯗꯤ ꯀꯔꯤꯗꯅꯣꯕ ꯑꯩꯈꯣꯏꯅ ꯀꯤꯒꯗꯧꯔꯤꯕꯁꯦ? ꯍꯧꯖꯤꯛꯀꯤꯗ ꯚꯥꯔꯇꯤꯌ ꯖꯅꯇꯥ ꯄꯥꯔꯇꯤꯒꯤ ꯊꯥꯗꯣꯔꯛꯀꯗꯧꯔꯤꯕ ꯀꯦꯟꯗꯤꯗꯦꯠꯁꯤꯡ, ꯃꯈꯣꯏ ꯃꯈꯣꯏꯅ ꯑꯩꯈꯣꯏꯒꯤ ꯀꯥꯔꯝꯃꯤꯕ ꯀꯥꯎꯟꯁꯤꯂꯔ, ꯍꯧꯖꯤꯛꯇꯁꯨ ꯀꯣꯡꯒ꯭ꯔꯦꯁꯀꯤ ꯁꯤꯇꯤꯡ ꯀꯥꯎꯟꯁꯤꯂꯔ ꯂꯩꯔꯤ, ꯃꯣꯏꯅ ꯑꯩꯈꯣꯏꯒꯤ ꯂꯩꯔꯤꯕ ꯁꯤꯒꯨꯝꯕ ꯀꯥꯎꯟꯁꯤꯂꯔꯗꯒꯤ ꯍꯦꯟꯅ ꯁꯦꯝꯕꯁꯨ ꯅꯠꯇꯦ꯫ ꯑꯗꯨꯒ ꯄꯥꯔꯇꯤꯒꯤ ꯑꯣꯏꯅꯁꯨ ꯃꯈꯣꯏꯅ ꯍꯦꯟꯅ ꯄꯩꯁꯥ ꯊꯥꯗꯕ ꯅꯠꯇꯦ, ꯁꯦꯝꯒꯠ ꯁꯥꯒꯠꯄ ꯅꯠꯇꯦ꯫ ꯉꯁꯤꯗ ꯑꯩꯒꯤ MLAꯒꯤ ꯁꯥꯏꯠꯇꯒꯤ ꯑꯗꯨꯒ ꯑꯩꯈꯣꯏꯒꯤ ꯀꯥꯎꯟꯁꯤꯜꯒꯤ ꯁꯥꯏꯠꯇꯒꯤ ꯀꯔꯝ ꯀꯔꯝꯕ ꯀꯦꯟꯗ꯭ꯔꯗꯕꯨ ꯑꯩꯈꯣꯏ ꯊꯕꯛ ꯇꯧꯗꯕꯕꯨ ꯀꯔꯝꯕ ꯌꯥꯎꯕꯒꯦꯕ? ꯆꯨꯝꯃꯤ, ꯑꯩꯈꯣꯏ ꯄ꯭ꯔꯖꯥꯅ ꯄꯥꯝꯃꯤꯕ ꯄꯣꯠꯇꯨꯗꯤ ꯌꯧꯕ ꯉꯝꯃꯣꯏ꯫ ꯉꯁꯤ ꯂꯩꯔꯤꯕ ꯁꯔꯀꯥꯔ ꯑꯩꯈꯣꯏ ꯄꯨꯝꯅꯃꯛꯅ ꯍꯦꯟꯅ ꯈꯪꯉꯤ꯫ ꯁꯤꯗꯩꯗ PWDꯅ ꯗꯤꯄꯥꯔꯠꯃꯦꯟꯗ ꯂꯩꯔꯤꯕꯁꯦ ꯅꯨꯡ ꯒꯥꯔꯤ ꯃꯄꯣꯠ ꯑꯃ ꯊꯥꯅꯕꯒꯤ ꯄꯩꯁꯥ ꯂꯩꯇꯦꯕ ꯍꯧꯖꯤꯛꯇ꯫ ꯁꯤꯗꯩꯗ ꯁ꯭ꯇꯦꯠꯀꯤ CRFꯀꯤ ꯄꯩꯁꯥ ꯂꯥꯛꯄ ꯅꯦꯁꯅꯦꯜ ꯍꯥꯏꯋꯦꯒꯨꯝꯕꯗ ꯇꯧꯕ ꯅꯠꯇꯅ ꯑꯩꯈꯣꯏꯒꯤꯅ ꯆꯪꯉꯤꯕ IVR ꯁꯤꯒꯨꯝꯕꯗ ꯅꯨꯡ ꯒꯥꯔꯤ ꯃꯄꯣꯠ ꯑꯃ ꯊꯥꯅꯕꯒꯤ ꯄꯩꯁꯥ ꯂꯩꯕ ꯅꯠꯇꯦ ꯁ꯭ꯇꯦꯠ ꯒꯣꯔꯃꯦꯟꯗ ꯍꯧꯖꯤꯛ ꯍꯧꯖꯤꯛꯇ꯫ ꯑꯗꯨꯅ ꯁ꯭ꯇꯦꯠꯀꯤ ꯐꯟꯗꯗꯤ ꯑꯃꯠꯇ, ꯕꯖꯦꯠꯇꯗꯤ ꯐꯅꯌꯥꯝꯅ ꯕꯖꯦꯠꯇ ꯀꯩꯅꯣ ꯇꯧꯖꯔꯒꯁꯨ, ꯄꯥꯁ ꯇꯧꯔꯒꯁꯨ ꯄꯩꯁꯥ ꯑꯃꯠꯇ ꯂꯩꯇꯦ꯫ ꯑꯗꯨꯕꯨ ꯉꯁꯤꯗ ꯑꯩꯈꯣꯏꯒꯤ ꯂꯝꯗꯝ ꯂꯝꯗꯝꯗꯗꯤ ꯗꯤꯕꯂꯞꯃꯦꯟ ꯄ꯭ꯔꯣꯒ꯭ꯔꯥꯝꯗꯗꯤ ꯑꯩꯈꯣꯏ ꯁꯨꯡꯂꯦꯞ ꯂꯦꯞꯇꯕꯅꯤ꯫ ꯃꯌꯥꯝꯒꯤ ꯗꯔꯀꯥꯔ ꯂꯩꯕ ꯇꯨ ꯈꯣꯡ ꯇꯧ, ꯇꯨꯔꯦꯟ ꯇꯧ ꯑꯗꯨꯝ ꯇꯧꯏ, ꯄꯨꯈ꯭ꯔꯤ ꯇꯧ ꯇꯧꯏ, ꯑꯗꯨꯒ ꯂꯩꯔꯛ ꯈꯨꯜꯂꯛ ꯅꯨꯡ ꯊꯥꯕꯗꯣ ꯑꯩ ꯂꯦꯞꯇꯦ꯫ ꯑꯗꯒꯤ ꯎꯀꯨ ꯀꯜꯚꯥꯔꯠ ꯄꯤꯌꯨ ꯍꯥꯏꯔꯒꯁꯨ ꯑꯩꯈꯣꯏꯒꯤꯗ ꯁꯨꯡꯂꯦꯞ ꯂꯦꯞꯇꯦꯕ꯫ ꯑꯗꯨꯗꯩꯗ ꯑꯩꯈꯣꯏꯒꯤ ꯀꯦꯟꯗꯤꯗꯦꯠ ꯊꯣꯛꯄꯗ ꯀꯔꯤ ꯇꯧꯕꯒꯦ? ꯑꯩꯈꯣꯏꯒꯤ ꯄ꯭ꯔꯖꯥꯗ ꯑꯩꯈꯣꯏꯅ ꯀꯔꯤꯒꯤ ꯅꯨꯡꯁꯤꯕꯤꯔꯣꯏꯗꯣꯏꯅꯣꯕ? ꯑꯗꯨꯅ ꯉꯁꯤꯗ ꯚꯥꯔꯇꯤꯌ ꯖꯅꯇꯥ ꯄꯥꯔꯇꯤꯒꯤ, BJPꯒꯤ ꯅꯝꯕꯣꯜꯒꯤ ꯍꯥꯏꯕ ꯇꯥꯔꯦ, ꯑꯩꯈꯣꯏꯒꯤ ꯀꯣꯡꯒ꯭ꯔꯦꯁꯇꯒꯤ ꯍꯦꯟꯕ ꯑꯃꯈꯛꯇꯤ ꯂꯩ꯫ ꯃꯣꯏꯅ ꯀꯩꯅꯣ ꯍꯥꯏꯕꯗ ꯑꯣꯏꯗꯕ ꯉꯥꯡꯕ, ꯃꯤꯉꯣꯟꯗ ꯅꯠꯇ ꯅꯠꯇꯕ ꯄ꯭ꯔꯆꯥꯔ ꯇꯧꯕꯗꯤ ꯑꯩꯈꯣꯏꯗꯒꯤ ꯌꯥꯝꯅ ꯁꯥꯡꯅ ꯍꯦꯜꯂꯤ꯫ ꯉꯁꯤꯗ ꯑꯩꯈꯣꯏꯒꯤ ꯃ꯭ꯌꯨꯅꯤꯁꯤꯄꯥꯂꯤꯇꯤ ꯀꯥꯎꯟꯁꯤꯜ ꯑꯩꯈꯣꯏꯒꯤ ꯂꯩꯔꯤꯕꯁꯤ ꯋꯥꯔꯗ 13ꯗ ꯂꯩꯒꯗꯧꯔꯤꯕꯁꯦ ꯈꯨꯟꯁꯤ ꯃꯆꯥ ꯃꯆꯥ ꯊꯥꯔꯀꯥꯟꯗ ꯑꯩꯈꯣꯏ ꯈꯨꯟ 16ꯀꯨꯝꯕ, 17ꯀꯨꯝꯕꯅꯦꯕ꯫ ꯑꯗꯨꯅ ꯁꯤꯗ ꯂꯩꯔꯤꯕ ꯄ꯭ꯔꯖꯥꯁꯤꯡꯁꯦ ꯑꯩꯈꯣꯏꯒꯤꯗꯤ ꯂꯣꯏꯅ ꯁꯤꯗꯥ ꯁꯤꯗꯤ ꯉꯥꯛꯇ ꯑꯣꯏꯕꯅꯤ꯫ ꯑꯗꯨꯒ ꯚꯥꯔꯇꯤꯌ ꯖꯅꯇꯥ ꯄꯥꯔꯇꯤꯒꯤꯅꯦꯅ ꯍꯧꯖꯤꯛꯇ ꯋꯥꯀꯔ ꯂꯩꯔꯤꯕꯁꯤꯡꯒꯤꯗꯤ ꯑꯩꯈꯣꯏ ꯂꯝ ꯂꯝꯗꯨꯗ ꯈ꯭ꯋꯥꯏꯗꯒꯤ ꯏꯀꯥꯏ ꯈꯪꯗꯕ, ꯈ꯭ꯋꯥꯏꯗꯒꯤ ꯑꯣꯏꯗꯕ ꯉꯥꯡꯕ ꯄ꯭ꯔꯖꯥꯁꯤꯃ ꯃꯈꯣꯏꯒꯤ ꯃꯤ ꯉꯥꯛꯇ ꯑꯣꯏꯕꯅꯦꯕ꯫ ꯑꯗꯨꯅꯅꯤ ꯉꯁꯥꯏꯗ ꯑꯩꯈꯣꯏꯒꯤ ꯍꯥꯟꯅ ꯆꯤꯌꯔꯄꯥꯔꯁꯟ ꯑꯣꯏꯕꯤꯔꯝꯕꯤ ꯑꯩꯈꯣꯏꯒꯤ ꯄꯇꯦꯁꯣꯔꯤ, ꯃꯍꯥꯛꯃꯛꯅꯁꯨ ꯃꯣꯏꯒꯤ ꯀꯩꯅꯣꯗ, ꯀꯥꯎꯟꯁꯤꯜꯗ ꯐꯝꯃꯤꯟꯅꯕ ꯃꯇꯝꯗ ꯍꯟꯗꯛꯇꯗꯤ ꯑꯟꯀꯦꯇꯦꯁ ꯅꯥꯎꯔꯦꯝꯗ, ꯑꯗꯨꯒ ꯅꯝꯕꯣꯜ ꯃꯈꯥꯗ, ꯑꯗꯨꯗ ꯁꯤꯒꯤꯁꯤꯗꯤ ꯉꯥꯡꯖꯁꯅꯨ, ꯏꯂꯦꯛꯁꯟ ꯍꯥꯏꯕ ꯄꯣꯠꯁꯤꯗꯤ ꯑꯩꯈꯣꯏ ꯊꯦꯡꯅ ꯂꯥꯛꯑꯕꯅꯤ꯫ ꯑꯩꯒꯤ ꯄꯥꯕꯨꯡꯒꯤ ꯃꯇꯝꯗꯒꯤꯅ ꯁꯣꯛ 80ꯗꯒꯤꯅ ꯏꯂꯦꯛꯁꯟ ꯊꯦꯡꯅ ꯂꯥꯛꯑꯦꯕ꯫ ꯍꯥꯏꯗꯣꯛꯇ꯭ꯔꯤꯉꯩꯗꯗꯤ ꯑꯪꯀ ꯍꯣꯠꯄꯩ ꯖꯥꯇꯤ ꯑꯩꯈꯣꯏꯒꯤ ꯄꯥꯕꯨꯡꯅ ꯂꯦꯞꯄꯛꯄ ꯑꯍꯨꯝꯂꯛꯁꯤ ꯃꯥꯏ ꯃꯥꯒꯤ ꯄꯣꯂꯤꯡ ꯁ꯭ꯇꯦꯁꯟꯗꯒꯤ ꯃꯥꯏ ꯃꯥꯒꯤ ꯃꯤꯁꯦ ꯄꯤꯈꯠꯂꯛꯄ, ꯃꯁꯤꯡꯁꯦ ꯈꯔ ꯋꯥꯠꯂꯕ ꯀꯥꯒꯗꯧꯕꯁꯦ꯫ ꯑꯗꯨ ꯑꯣꯏꯔꯒꯗꯤ ꯄꯣꯂꯤꯡ ꯃꯟꯗꯣ 20 20ꯃꯨꯛ ꯍꯥꯞꯀꯠꯁꯦꯅ ꯍꯥꯞꯀꯠꯂꯀꯥꯟꯗ, ꯀꯥꯍꯜꯂꯀꯥꯟꯗ ꯃꯗ ꯑꯩꯈꯣꯏ ꯅꯨꯡꯉꯥꯏꯅ ꯂꯦꯜꯂꯤꯕꯅꯦꯕ ꯍꯥꯏꯗꯣꯛꯇ꯭ꯔꯤ ꯐꯥꯎꯗꯤ꯫ ꯍꯥꯏꯗꯣꯛꯑꯕ ꯃꯇꯨꯡꯗꯅꯤ ꯃꯄꯤ ꯇꯥꯔꯒ ꯑꯩꯈꯣꯏ ꯕꯤꯁꯦꯟꯄꯨꯔꯗ ꯍꯜꯂꯛꯄꯗ ꯃꯦꯟꯃꯥꯟ ꯇꯥꯕ ꯄꯣꯠ ꯅꯠꯇꯦꯕ꯫ ꯑꯗꯨꯅ ꯍꯧꯖꯤꯛꯀꯤꯗ ꯚꯣꯠ ꯇꯧꯗ꯭ꯔꯤꯉꯩꯒꯤ ꯃꯃꯥꯡꯗꯗꯤ ꯃꯈꯣꯏꯅ ꯑꯟꯀꯟꯇꯦꯁꯁꯨ ꯑꯣꯏꯖꯁꯅꯨ, ꯑꯃꯁꯨ ꯑꯣꯏꯖꯅꯨ, ꯏꯂꯦꯛꯁꯟꯒꯤ ꯅꯣꯇꯤꯐꯤꯀꯦꯁꯟ ꯊꯣꯛꯂꯛꯄ, ꯃꯁꯥꯅ ꯅꯣꯃꯤꯅꯦꯁꯟ ꯐꯥꯏꯜ ꯇꯧꯔꯛꯄ ꯃꯇꯝꯗ ꯑꯟꯀꯟꯇꯦꯁ ꯍꯥꯏ ꯇꯥꯔꯗꯤ ꯑꯗꯨꯝ ꯃꯗꯨꯗ ꯑꯗꯨꯝ ꯈꯪꯖꯔꯅꯤ꯫ ꯑꯗꯨꯒ ꯀꯥꯎꯟꯁꯤꯜ ꯁꯦꯝꯕ ꯀꯥꯕꯒꯤꯁꯤꯅ ꯏꯂꯦꯛꯁꯟꯒꯤ ꯔꯤꯖꯜ ꯂꯥꯛꯑꯀꯥꯟꯗ ꯈꯪꯒꯅꯦꯕ꯫ ꯉꯁꯤꯗꯤ ꯑꯩꯈꯣꯏꯒꯤ ꯅꯝꯕꯣꯜ ꯃ꯭ꯌꯨꯅꯤꯁꯤꯄꯥꯂꯤꯇꯤ ꯀꯥꯎꯟꯁꯤꯜꯒꯤ ꯋꯥꯔꯗ 13, ꯈꯨꯟ ꯈꯨꯟ ꯈꯨꯗꯤꯡꯃꯛꯇ ꯍꯧꯖꯤꯛ ꯑꯩꯈꯣꯏꯒꯤ ꯗꯤꯕꯂꯞꯃꯦꯟ ꯂꯦꯞꯇꯦ꯫ ꯃꯈꯣꯏꯒꯤꯅ ꯀꯔꯤ ꯊꯕꯛ ꯇꯧꯕꯒꯤꯅꯣꯕ ꯃꯣꯏꯅ ꯚꯣꯠ ꯀꯥꯔꯛꯀꯗꯧꯔꯤꯕꯁꯦ? ꯉꯁꯤꯗ ꯑꯩꯈꯣꯏꯒꯤ ꯄ꯭ꯔꯖꯥꯁꯤꯡꯅ ꯑꯩꯈꯣꯏꯅ ꯚꯣꯠ ꯚꯣꯠ ꯑꯅ ꯄꯤꯔꯤꯕꯁꯤ ꯀꯔꯤꯒꯤꯅꯣ? ꯆꯨꯝꯅ ꯄꯥꯔꯇꯤꯒꯤ ꯅꯨꯡꯁꯤꯕ ꯈꯔ, ꯑꯗꯨꯒ ꯃꯔꯤ ꯃꯇꯥꯗ ꯆꯠꯄ, ꯑꯗꯨꯗ ꯈꯔꯅꯤ꯫ ꯑꯇꯩꯗꯤ ꯃꯌꯥꯝ ꯁꯥꯗꯥꯔꯣꯟꯒꯤ ꯄ꯭ꯔꯖꯥꯒꯤ ꯋꯥꯈꯜꯂꯣꯟꯗꯤ ꯃꯥꯅ ꯀꯥꯔꯒꯗꯤ ꯑꯩꯈꯣꯏꯒꯤ ꯂꯝꯗꯝꯁꯦ, ꯂꯩꯀꯥꯏꯁꯦ, ꯈꯨꯡꯒꯪꯁꯦ ꯆꯥꯎꯈꯠꯀꯅꯤ ꯍꯥꯏꯕꯒꯤ ꯋꯥꯈꯜꯂꯣꯟꯗꯅꯦꯕ ꯑꯩꯈꯣꯏꯅ ꯚꯣꯠ ꯚꯣꯠ ꯑꯅ ꯄꯤꯔꯤꯁꯦ꯫ ꯑꯗꯨꯅꯗꯤ ꯉꯁꯤ ꯐꯥꯎꯕꯗ ꯑꯩꯈꯣꯏ ꯄ꯭ꯔꯖꯥꯒꯤ ꯁꯦꯟꯇꯤꯃꯦꯟ ꯈꯪꯅ ꯉꯁꯤ ꯐꯥꯎꯗꯤ ꯑꯩ ꯊꯕꯛ ꯇꯧꯔꯤ ꯅꯤꯡꯉꯦꯕ꯫ ꯑꯩꯈꯣꯏꯒꯤ ꯍꯧꯖꯤꯛ ꯂꯩꯔꯤꯕ ꯀꯥꯎꯟꯁꯤꯂꯔꯁꯤꯡ, ꯑꯗꯨꯒ ꯑꯦꯛꯁ ꯀꯥꯎꯟꯁꯤꯂꯔꯁꯤꯡ, ꯚꯣꯠ ꯂꯦꯞꯄꯛꯀꯗꯧꯕꯁꯤꯡ ꯑꯩꯈꯣꯏ ꯇꯥꯟꯅ ꯇꯥꯟꯅꯗꯅ ꯈꯨꯟꯗꯨꯒꯤ ꯑꯩꯈꯣꯏ ꯍꯧꯖꯤꯛꯇ ꯊꯕꯛ ꯁꯨꯡꯂꯦꯞ ꯂꯦꯞꯇꯦ꯫ ꯃꯈꯣꯏꯒꯤꯅ ꯚꯥꯁꯣꯟꯅꯦꯕ ꯇꯧꯔꯤꯕꯁꯦ꯫ ꯀꯔꯤ ꯊꯕꯛ ꯇꯧꯒꯦꯕ ꯃꯣꯏꯅ? ꯑꯗꯨꯅ ꯀꯩꯁꯨ ꯄꯥꯕ ꯌꯥꯔꯣꯏ꯫ ꯑꯗꯨꯅ ꯍꯌꯦꯡꯅ ꯃꯈꯣꯏꯅ ꯍꯣꯠꯅꯖꯔ ꯃꯣꯏꯅ ꯍꯥꯏꯔꯛꯀꯅꯤ꯫ ꯉꯁꯤꯗ ꯚꯥꯔꯇꯤꯌ ꯖꯅꯇꯥ ꯄꯥꯔꯇꯤꯒꯤ ꯑꯩꯈꯣꯏ ꯁꯔꯀꯥꯔ ꯗꯦꯜꯂꯤꯗ ꯂꯩ, ꯑꯩꯈꯣꯏꯒꯤ ꯃꯅꯤꯄꯨꯔꯗꯁꯨ BJPꯒꯤ ꯁꯔꯀꯥꯔꯅꯦꯅ ꯍꯥꯏꯔꯛꯀꯅꯦꯕ꯫ ꯆꯨꯝꯃꯤ, ꯗꯤꯜꯂꯤꯗ ꯃꯈꯣꯏꯒꯤ ꯁꯔꯀꯥꯔ ꯂꯩ, ꯃꯅꯤꯄꯨꯔꯗꯁꯨ ꯂꯩ꯫ ꯑꯗꯨꯕꯨ ꯑꯩꯈꯣꯏꯒꯤ ꯅꯝꯕꯣꯜ ꯀꯦꯟꯗ꯭ꯔꯗ BJPꯒꯤꯅ ꯇꯧꯔꯛꯀꯗꯧꯔꯤꯕꯁꯤꯗꯤ BJPꯒꯤ ꯆꯤꯐ ꯃꯤꯅꯤꯁꯇꯔꯒꯤ ꯃꯅꯥꯛꯇ ꯆꯪ ꯌꯥꯕ ꯀꯥꯡꯕꯨ ꯑꯝꯇ ꯅꯠꯇꯦꯕ꯫ ꯑꯩꯅ ꯉꯁꯤꯁꯨ ꯄꯟꯖꯔꯤꯕꯁꯤꯅꯤ꯫ ꯑꯩꯈꯣꯏꯒꯤꯗ BJPꯅꯦꯅ ꯀꯟꯅ ꯂꯥꯎꯔꯤꯕ, ꯁꯤꯗꯩꯗ ꯀꯦꯟꯗꯤꯗꯦꯠ ꯑꯣꯏꯒꯗꯧꯔꯤꯕ ꯁ꯭ꯋꯥꯏꯗ ꯉꯥꯡꯉꯤꯕꯁꯤꯡꯁꯦ CMꯒꯤ ꯕꯪꯒ꯭ꯂꯣꯗ ꯀꯔꯝ ꯀꯥꯟꯗ ꯆꯪꯒꯦ ꯎꯕ꯭ꯔꯥ ꯌꯦꯡꯕꯤꯌꯣꯕ꯫ ꯃꯟꯇ꯭ꯔꯤ ꯑꯃꯒꯤ ꯃꯅꯥꯛꯇ ꯆꯪ ꯉꯝꯒꯗꯕ ꯅꯠꯇꯦ꯫ ꯑꯗꯨꯅ ꯁ꯭ꯋꯥꯏꯗ ꯄꯉꯥꯡꯗ ꯉꯥꯡꯕꯒꯤ ꯋꯥꯅꯤ꯫ ꯑꯗꯨꯅ ꯍꯧꯖꯤꯛꯀꯤꯗ ꯑꯩꯈꯣꯏꯒꯤꯗꯤ ꯄꯥꯔꯇꯤ ꯑꯩ ꯀꯣꯡꯒ꯭ꯔꯦꯁ ꯑꯣꯏꯖꯔꯒꯁꯨ ꯁꯔꯀꯥꯔ ꯑꯁꯤꯒꯤ ꯐꯟꯕꯨ ꯂꯩꯔꯒꯗꯤ ꯉꯁꯤꯗ ꯃꯟꯇ꯭ꯔꯤ ꯂꯩꯕ ꯑꯃ, ꯈꯨꯜ ꯑꯃꯅ ꯑꯩꯉꯣꯟꯗꯒꯤ ꯁꯦꯟꯕ ꯍꯦꯟꯅ ꯍꯦꯟꯒꯗꯕ ꯅꯠꯇꯦ꯫ ꯁꯤꯗꯩꯗ ꯃꯌꯥꯝꯒꯤ ꯂꯝꯕꯦꯜ ꯊꯣꯡ ꯍꯧꯖꯤꯛꯀꯤꯗ ꯍꯥꯟꯅ ꯀꯣꯏꯂꯥꯁ ꯊꯥꯔꯝꯕ ꯀꯥꯏꯔꯛꯄꯗ ꯈꯤꯇꯪ ꯑꯋꯥ ꯑꯅꯥ ꯑꯩꯈꯣꯏꯒꯤꯗ ꯆꯠꯊꯣꯛ ꯆꯠꯁꯤꯟꯗ ꯋꯥꯕꯤꯔꯝꯒꯅꯤ꯫ ꯉꯁꯤꯗ ꯑꯩꯈꯣꯏꯒ ꯌꯨꯝꯂꯣꯟꯅꯔꯤꯕ ꯀꯣꯟꯊꯧꯖꯝ ꯀꯦꯟꯗ꯭ꯔ ꯑꯃꯨꯛꯇꯪ ꯂꯩꯔꯛ ꯈꯨꯜꯂꯛꯁꯦ ꯑꯝꯇ ꯆꯠꯂꯦ ꯌꯦꯡꯕꯤꯌꯨ꯫ ꯑꯩꯈꯣꯏꯒꯤ ꯅꯝꯕꯣꯜ ꯀꯦꯟꯗ꯭ꯔꯗ ꯃꯣꯇꯣꯔꯦꯕꯜ ꯑꯣꯏꯕ ꯏꯔꯦꯟꯅ ꯃꯦꯖꯤꯛ ꯆꯦꯜꯂꯕ, ꯑꯣꯛꯇꯣ ꯆꯦꯜꯂꯕ ꯂꯝꯕꯦꯟꯗ ꯀꯔꯝꯕ ꯂꯝꯗ ꯀꯣꯏꯂꯥꯁ ꯊꯥꯗꯕ ꯌꯥꯎꯒꯦꯕ ꯑꯩꯈꯣꯏꯒꯤ ꯀꯦꯟꯗ꯭ꯔꯗ? ꯑꯗꯨꯕꯨ ꯍꯧꯖꯤꯛꯇꯤ ꯁꯔꯀꯥꯔꯁꯦ ꯑꯩꯅ ꯉꯁꯥꯏ ꯍꯥꯏꯈꯤꯕꯗꯨꯅꯤ, PWDꯗꯒꯤ ꯅꯨꯡ ꯒꯥꯔꯤ ꯃꯄꯣꯠ ꯑꯃꯐꯥꯎ ꯊꯥꯅꯤꯡꯉꯥꯏ ꯄꯩꯁꯥ ꯂꯩꯇꯦꯕ꯫ ꯑꯗꯨꯅ ꯃꯔꯝ ꯑꯣꯏꯔꯀꯥꯟꯗ ꯂꯝꯕꯦꯟꯁꯤꯡꯁꯤꯒꯤ ꯀꯣꯏꯂꯥꯁ ꯀꯥꯏꯔꯛꯄꯗ ꯍꯧꯖꯤꯛꯇ ꯑꯋꯥꯕ ꯈꯔꯗꯤ ꯊꯦꯡꯅꯒꯅꯤ꯫ ꯑꯗꯨꯕꯨ ꯁꯤꯗꯩꯗ ꯑꯩꯈꯣꯏꯒꯤ ꯄ꯭ꯔꯖꯥꯁꯤꯡꯒꯤ ꯈꯖꯤꯛꯇ ꯑꯣꯏꯁꯨ ꯆꯠꯄ ꯅꯨꯡꯉꯥꯏꯅ ꯀꯩꯅꯣ ꯑꯩ ꯄꯣꯜ ꯍꯣꯜ ꯃꯦꯟꯕ, ꯀꯣꯏꯂꯥꯁ ꯊꯥꯈꯤꯕ ꯃꯐꯝꯗꯨ ꯀꯥꯏꯔꯛꯄꯁꯤꯡꯗ ꯄꯣꯜ ꯍꯣꯜ ꯃꯦꯟꯕ, ꯑꯗꯨꯒ ꯂꯩꯔꯛ ꯈꯨꯜꯂꯛ ꯂꯩꯅꯥꯡ ꯊꯣꯛꯄ ꯑꯗꯨꯒꯨꯝꯕ ꯖꯒꯥꯗꯁꯨ ꯑꯩꯈꯣꯏ ꯍꯧꯖꯤꯛꯁꯦ ꯅꯨꯡ ꯀꯟꯅ ꯍꯩꯔꯀꯥꯟꯗ ꯑꯩꯈꯣꯏ ꯊꯕꯛ ꯑꯗꯨꯃꯛ ꯆꯠꯊꯔꯤꯕꯅꯤ꯫ ꯑꯗꯨꯅ ꯃꯥꯡꯗ ꯂꯦꯡꯁꯤꯟꯈꯤꯕꯤꯔꯤꯕ ꯈ꯭ꯋꯥꯏ ꯄꯨꯝꯅꯃꯛꯅꯅꯤ꯫ ꯑꯩꯈꯣꯏꯒꯤ ꯋꯥꯔꯗꯇ ꯀꯥꯎꯟꯁꯤꯜ ꯀꯥꯍꯟꯕꯗꯨꯗꯤ ꯑꯩꯒꯤꯁꯨ ꯑꯉꯝꯕ ꯊꯥꯛꯇ ꯍꯣꯠꯅꯔꯛꯀꯅꯤ꯫ ꯑꯗꯨꯕꯨ ꯃꯔꯨ ꯑꯣꯏꯅ ꯍꯛꯊꯦꯡꯅꯅ ꯏꯂꯦꯛꯁꯟ ꯊꯦꯡꯅꯒꯗꯧꯔꯤꯕ, ꯅꯨꯡꯇꯤꯒꯤ ꯑꯌꯨꯛꯀꯤ ꯅꯨꯡꯗꯥꯡꯒꯤ ꯄ꯭ꯔꯖꯥꯁꯤꯡꯗ ꯚꯣꯠ ꯄꯤꯌꯨꯅ ꯇꯧꯒꯗꯧꯔꯤꯕꯗꯤ ꯃꯥꯡꯗ ꯂꯦꯡꯁꯤꯟꯕꯤꯔꯛꯂꯤꯕ ꯑꯩꯒꯤ ꯃꯔꯨꯞ ꯃꯄꯥꯡꯁꯤꯡ, ꯑꯩꯒꯤ ꯏꯈꯨꯔꯥ ꯏꯇꯣꯜꯁꯤꯡ, ꯑꯩꯒꯤ ꯏꯃꯥ ꯏꯕꯦꯜ ꯏꯆꯦ ꯏꯆꯜ ꯈ꯭ꯋꯥꯏ ꯄꯨꯝꯅꯃꯛꯅꯅꯦꯕ ꯀꯥꯎꯟꯁꯤꯜꯁꯤꯒꯤ ꯃꯥꯏ ꯄꯥꯛꯅꯅꯕ ꯑꯆꯧꯕ ꯃꯥꯏꯑꯣꯜ ꯑꯃꯗ ꯑꯌꯨꯛ ꯅꯨꯡꯗꯥꯡ ꯈꯪꯗꯅ ꯍꯣꯠꯅꯕꯤꯒꯗꯣꯏꯗꯤ ꯃꯌꯥꯝꯁꯤꯅꯦꯕ꯫ ꯑꯗꯨꯅ ꯃꯌꯥꯝ ꯄꯨꯝꯅꯃꯛꯅ ꯑꯩꯈꯣꯏ ꯋꯥꯈꯜ ꯍꯟꯕꯤꯒꯅꯨ꯫ ꯁꯤꯗꯩꯗ ꯚꯥꯔꯇꯤꯌ ꯖꯅꯇꯥ ꯄꯥꯔꯇꯤꯅ ꯑꯥꯗ ꯑꯗꯨ ꯑꯗꯥꯅ ꯇꯧꯋꯦꯕꯗꯣ, ꯍꯧꯖꯤꯛ ꯑꯩꯈꯣꯏꯒꯤ ꯅꯝꯕꯣꯜꯒꯤꯁꯨ ꯅꯨꯡꯉꯥꯏꯔꯤꯕꯅꯤ꯫ ꯍꯧꯖꯤꯛꯀꯤꯗ BJP ꯍꯥꯏꯕ ꯄꯣꯠꯇꯣ ꯑꯩꯈꯣꯏꯒꯤ ꯄꯔꯁꯅꯦꯜ ꯑꯩꯈꯣꯏ ꯃꯌꯥꯝ ꯈꯪꯕꯤꯔꯝꯃꯅꯤ꯫ ꯍꯧꯖꯤꯛꯀꯤꯗ ꯁꯕꯜ ꯂꯩꯀꯥꯏ ꯍꯥꯏꯕ ꯈꯨꯟꯁꯤꯗꯩꯗꯕꯨ BJP ꯀꯌꯥ ꯁꯨꯒꯦ ꯑꯝꯇ ꯌꯦꯡꯕꯤꯌꯣꯕ꯫ ꯁꯤꯗꯩꯗ ꯑꯣꯖꯥ ꯇꯤꯀꯦꯟꯒꯤ BJP ꯑꯗꯨꯒꯤ ꯈꯥꯏꯗꯣꯛꯏꯕꯅꯤ ꯁꯕꯜ ꯂꯩꯀꯥꯏ ꯃꯛꯀꯗ꯫ ꯁꯕꯜ ꯂꯩꯀꯥꯏꯒꯤ ꯍꯥꯟꯅꯒꯤ ꯑꯣꯔꯤꯖꯤꯅꯦꯜ BJP ꯑꯝꯇ ꯉꯁꯤ ꯃꯥꯒꯤ ꯄꯥꯔꯇꯤꯒꯤ ꯄ꯭ꯔꯁꯤꯗꯦꯟ ꯑꯣꯏꯔꯕ ꯁꯤꯒꯤ ꯃꯌꯨꯝꯗ ꯑꯃꯠꯇ ꯆꯪꯕ ꯅꯠꯇꯦ꯫ ꯑꯗꯨꯅꯗꯤ ꯀꯗꯥꯏꯗ ꯁꯤꯗꯩꯗ ꯄꯥꯔꯇꯤꯒꯤ ꯄ꯭ꯔꯁꯤꯗꯦꯟꯒ ꯄꯥꯔꯇꯤꯒꯤ ꯐ꯭ꯔꯟꯠ ꯑꯦꯟꯗ ꯂꯩꯔꯤꯕ ꯃꯌꯥꯝꯗꯨꯒ ꯆꯠꯃꯤꯟꯅꯗꯕ ꯌꯥꯗ꯭ꯔꯕ ꯀꯥꯟꯗ ꯀꯔꯤꯅꯣꯕ ꯃꯣꯏꯅ ꯇꯧꯒꯗꯕꯁꯦ? ꯑꯗꯨꯅ ꯄꯉꯥꯡꯗ ꯉꯥꯡꯕꯒꯤ ꯋꯥꯅꯤ꯫ ꯑꯗꯨꯅ ꯑꯩꯈꯣꯏ ꯄꯨꯛꯅꯤꯡꯗ ꯅꯤꯡꯍꯟꯅꯕꯤꯕ ꯇꯧꯕꯤꯒꯅꯨ꯫ ꯍꯟꯗꯛꯀꯤꯗ ꯑꯩꯈꯣꯏ ꯀꯥꯎꯟꯁꯤꯜ ꯃꯉꯥꯗꯃꯛ ꯀꯥꯏ꯫ ꯍꯟꯗꯛꯀꯤ ꯑꯩꯒꯤ ꯇꯧꯐꯝ ꯊꯣꯛꯄ ꯄꯥꯡꯒꯜ ꯁꯛꯇꯤ ꯄꯨꯊꯣꯛꯑꯀꯥꯟꯗ ꯍꯟꯗꯛꯀꯤ ꯏꯂꯦꯛꯁꯟꯁꯤꯗ ꯑꯩ ꯁꯣꯏꯗꯅꯃꯛꯀꯤ ꯍꯣꯠꯅꯒꯅꯤ꯫ ꯑꯗꯨꯅ ꯑꯩꯉꯣꯟꯗꯁꯨ ꯅꯨꯡꯉꯥꯏꯇꯕꯁꯤ, ꯑꯩꯅ ꯑꯩꯈꯣꯏꯒꯤ ꯀꯣꯡꯒ꯭ꯔꯦꯁꯀꯤ ꯑꯣꯏꯕ ꯀꯥꯎꯟꯁꯤꯜ ꯂꯩꯔꯤꯉꯩ, ꯑꯩꯈꯣꯏꯒꯤ ꯇꯥꯃꯣ ꯁꯣꯃꯦꯟꯗ꯭ꯔꯣ, ꯑꯗꯨꯒ ꯑꯩꯒꯤ ꯃꯔꯨꯞ ꯄꯇꯦ, ꯏꯟꯗꯣꯝꯆꯥ ꯁꯅꯥꯟꯕꯤ, ꯑꯗꯨꯒ ꯑꯩꯈꯣꯏꯒꯤ ꯂꯥꯏꯇꯣꯟꯖꯝꯒꯤ ꯏꯅꯦ ꯇꯦꯝꯕꯤ, ꯃꯈꯣꯏꯅ ꯃꯔꯤꯅ ꯂꯩꯔꯤꯉꯩꯗ ꯅꯣꯡ ꯐꯥꯗꯣꯛ ꯑꯃ ꯑꯩ ꯑꯣꯐꯤꯁꯥꯔꯒ ꯂꯥꯛꯑꯀꯥꯟꯗ ꯀꯥꯎꯟꯁꯤꯜꯗ ꯆꯪꯕꯗ ꯍꯦꯟꯅ ꯑꯩ ꯀꯥꯎꯟꯁꯤꯜꯗꯁꯨ ꯈꯨꯠ ꯊꯤꯡꯖꯤꯟꯗꯦ꯫ ꯀꯔꯤꯒꯨꯝꯕ ꯑꯃꯠꯇ ꯀꯥꯎꯟꯁꯤꯜꯅ ꯀꯔꯤ ꯇꯧꯔꯦ ꯑꯗꯨ ꯇꯧꯁꯦ ꯑꯩ ꯈꯨꯠꯁꯣꯡ ꯊꯤꯡ ꯊꯤꯡꯖꯤꯟꯗꯦ꯫ ꯁꯤ ꯑꯩꯒꯤ ꯇꯥꯃꯣ ꯕꯤꯔꯃꯅꯤ ꯍꯦꯛ ꯆꯤꯌꯥꯔꯄꯥꯔꯁꯟ ꯂꯧꯊꯣꯛꯈꯤꯕ ꯅꯝꯕꯣꯜ ꯃ꯭ꯌꯨꯅꯤꯁꯤꯄꯥꯂꯤꯇꯤ ꯀꯥꯎꯟꯁꯤꯜꯒꯤ ꯑꯗꯨꯒꯨꯝꯂꯕ ꯀꯥꯎꯟꯁꯤꯂꯔꯁꯤꯡꯗꯨꯒꯤ ꯀꯥꯎꯟꯁꯤꯜꯒꯤ ꯃꯤꯇꯤꯡ ꯐꯥꯎꯗ ꯀꯥꯎꯟꯁꯤꯜꯗ ꯇꯧꯗꯦ꯫ ꯑꯥꯗ ꯃꯥꯒꯤ ꯕꯥꯎꯕ꯭ꯔꯥꯗ ꯀꯧꯔ ꯀꯧꯔ ꯇꯧꯔꯒ ꯋꯥꯔꯦꯞ ꯂꯧꯔꯤꯕꯅꯤ꯫ ꯑꯗꯨꯗ ꯋꯥꯔꯦꯞ ꯂꯧꯔ ꯂꯧꯔ ꯉꯥꯡꯉꯛꯄꯁꯤꯡꯗꯣ ꯁꯤꯗ ꯑꯃꯨꯛ ꯂꯥꯛꯑꯒ ꯇꯧꯔꯤꯕꯅꯤ꯫ ꯑꯗꯨꯒꯨꯝꯕ ꯁꯤꯒꯨꯝꯕ ꯂꯣꯀꯦꯜ ꯕꯣꯗꯤꯒꯤ ꯀꯥꯎꯟꯁꯤꯜꯒꯤ ꯃꯁꯥꯅ ꯏꯂꯦꯛꯇꯦꯗ ꯂꯧꯔ ꯃꯁꯥꯅ ꯐ꯭ꯔꯤꯗ ꯊꯕꯛ ꯇꯧꯖꯒꯗꯕꯁꯤꯁꯨ ꯔꯥꯖꯅꯤꯇꯤꯒꯤ ꯂꯨꯆꯤꯡꯕꯅꯦꯅ ꯃꯈꯨꯠ ꯃꯁꯥ ꯊꯤꯡꯖꯤꯟꯕꯗꯣ, ꯑꯩꯗꯤ ꯉꯁꯤꯐꯥꯎꯗ ꯑꯩꯒꯤ ꯂꯣꯀꯦꯜ ꯕꯣꯗꯤ ꯂꯩꯔꯤꯕ ꯃ꯭ꯌꯨꯅꯤꯁꯤꯄꯥꯂꯤꯇꯤ ꯀꯥꯎꯟꯁꯤꯜꯗ, ꯑꯗꯨꯒ ꯒ꯭ꯔꯥꯝ ꯄꯟꯆꯥꯌꯠꯀꯤ ꯄ꯭ꯔꯙꯥꯟ, ꯖꯤꯂꯥ ꯄꯔꯤꯁꯗ ꯑꯩ ꯉꯁꯤꯐꯥꯎꯗ ꯅꯣꯡꯃꯇ ꯈꯨꯠ ꯊꯤꯡꯖꯤꯟꯗꯦ꯫ ꯃꯇꯝ ꯃꯇꯝꯒꯤ ꯃꯈꯣꯏꯅ ꯃꯈꯣꯏꯗ ꯊꯥꯗꯔꯛꯏꯕ ꯐꯜ ꯑꯗꯨꯅ ꯉꯝꯗ꯭ꯔꯀꯥꯟꯗ, ꯑꯩꯉꯣꯟꯗ ꯑꯩꯒꯤ MLA ꯐꯟꯗꯒꯤ ꯅꯠꯇ꯭ꯔꯒ ꯁꯔꯀꯥꯔꯗꯒꯤ ꯑꯗꯨ ꯇꯧꯔꯕꯗꯨ ꯃꯣꯏꯅ ꯃꯇꯝ ꯃꯇꯝꯒꯤ ꯄꯥꯎ ꯄꯤꯔꯛꯄꯤꯔꯣ, ꯃꯗꯨ ꯐꯪꯅꯅꯕꯒꯤꯗꯤ ꯑꯩ ꯍꯣꯠꯅꯩ꯫ ꯑꯗꯨꯕꯨ ꯂꯥꯏꯕꯛ ꯊꯤꯕꯗꯤ ꯑꯩꯈꯣꯏꯒꯤ ꯀꯣꯡꯒ꯭ꯔꯦꯁꯀꯤ ꯃꯇꯝ ꯍꯥꯏꯕ ꯇꯥꯔꯦ, ꯑꯗꯨꯒꯤ ꯃꯇꯝꯗꯨꯗꯩꯗ ꯑꯩꯈꯣꯏ DPRꯒ ꯁꯤꯗꯩꯗ ꯀꯣꯡꯒ꯭ꯔꯦꯁ ꯚꯕꯟꯗ ꯇꯝꯃꯒ ꯑꯩꯈꯣꯏꯒꯤ ꯅꯝꯕꯣꯜ ꯕꯖꯥꯔꯁꯤ ꯃꯊꯣꯜ ꯑꯍꯨꯝ ꯁꯥꯕꯒꯤ ꯑꯔꯣꯏꯕꯒꯤ ꯊꯥꯛꯇ ꯂꯩꯔꯨꯔꯕꯅꯤ꯫ ꯑꯗꯨꯒꯨꯝꯕ ꯑꯃꯗꯤ ꯁꯅꯥꯄꯥꯠ ꯋꯥꯇꯔ ꯁꯄ꯭ꯂꯥꯏ ꯁ꯭ꯀꯤꯝ, ꯁꯤꯒꯨꯝꯕ ꯃꯌꯥꯝꯁꯦ BJPꯒꯤ ꯁꯔꯀꯥꯔ ꯑꯥꯗ ꯍꯦꯛ ꯂꯥꯛꯄꯗꯒꯤ, ꯃꯣꯗꯤꯒꯤ ꯁꯔꯀꯥꯔ ꯂꯥꯛꯄꯗꯒꯤꯗꯤ ꯄ꯭ꯔꯣꯖꯦꯛ ꯁ꯭ꯀꯤꯝ ꯂꯣꯏ ꯀꯛꯊꯠꯈ꯭ꯔꯀꯥꯟꯗ ꯑꯅꯧꯕ ꯑꯗꯣꯝꯗ ꯆꯪꯈꯤꯕꯗꯒꯤ ꯑꯩꯈꯣꯏꯒꯤ ꯗꯤꯕꯂꯞꯃꯦꯟꯗ ꯑꯗꯨꯛꯀꯤ ꯃꯇꯤꯛ ꯑꯩꯈꯣꯏꯒꯤꯗ ꯈꯤꯇꯪ ꯈꯨꯃꯥꯡ ꯆꯥꯎꯁꯤꯟꯕꯁꯤꯃ ꯋꯥꯠꯈꯤꯕꯅꯤ꯫ ꯑꯗꯨꯕꯨ ꯍꯧꯖꯤꯛꯇꯤ ꯄꯥꯜꯂꯤꯕ ꯁꯦꯟꯇꯔꯒꯤ BJPꯒꯤ ꯁꯥꯁꯣꯟ ꯍꯥꯏꯕ ꯇꯥꯔꯦ, ꯁꯤꯅ ꯑꯩꯈꯣꯏꯒꯤ ꯂꯣꯏꯅꯃꯛ ꯏꯃꯨꯡ ꯈꯨꯗꯤꯡꯃꯛꯇ ꯑꯩꯈꯣꯏ 2024 ꯐꯥꯎꯒꯤ ꯃꯅꯨꯡꯗ ꯏꯁꯤꯡ ꯄꯤꯊꯛꯀꯅꯤ ꯍꯥꯏꯕꯒꯤ ꯄꯥꯟꯗꯝꯗ ꯍꯧꯖꯤꯛꯁꯤ ꯅꯍꯥꯟꯗ ꯑꯩꯈꯣꯏꯒꯤ ꯑꯣꯅꯔꯦꯕꯜ ꯆꯤꯐ ꯃꯤꯅꯤꯁꯇꯔ, ꯍꯧꯖꯤꯛꯀꯤ BJPꯒꯤ ꯑꯩꯈꯣꯏꯒꯤ ꯇꯥꯃꯣ ꯕꯤꯔꯦꯟ, ꯃꯍꯥꯛꯅ ꯇꯧꯔꯀꯥꯟꯗ ꯑꯩꯈꯣꯏꯒꯤ ꯚꯤꯗꯤꯑꯣ ꯀꯟꯐꯔꯦꯟꯁꯤꯡꯒꯤ ꯈꯨꯠꯊꯥꯡꯗ ꯑꯩꯈꯣꯏ ꯁꯤꯇꯤ ꯀꯟꯚꯦꯟꯁꯟꯗ ꯖꯇ꯭ꯔꯥ ꯍꯨꯟꯈ꯭ꯔꯦ꯫ ꯃꯗꯨꯗꯩꯗ ꯑꯩꯈꯣꯏ ꯃꯅꯤꯡꯒꯤ ꯀꯧꯕ꯭ꯋꯥꯛꯁꯤꯒꯤ ꯋꯥꯇꯔ ꯁꯄ꯭ꯂꯥꯏ ꯁ꯭ꯀꯤꯝ, ꯑꯗꯨꯒ ꯑꯩꯈꯣꯏꯒꯤ ꯈꯣꯔꯤꯄꯥꯕꯤ, ꯂꯣꯏꯅꯃꯛ ꯅꯝꯕꯣꯜ ꯀꯦꯟꯗ꯭ꯔꯒꯤꯗꯤ ꯑꯅꯝꯕꯅ ꯁꯤꯒꯤ ꯁ꯭ꯀꯤꯝꯁꯤꯗ ꯁꯨꯔꯕꯅꯤ꯫ ꯑꯗꯨꯕꯨ ꯐꯅ ꯁꯨꯔꯒꯁꯨ ꯑꯩꯗꯤ ꯑꯩꯈꯣꯏꯒꯤ ꯅꯝꯕꯣꯜ ꯀꯦꯟꯗ꯭ꯔꯗꯤ ꯂꯥꯏꯅ ꯃꯅꯤꯄꯨꯔꯗ ꯇꯣꯇꯤꯒꯤ ꯏꯁꯤꯡ ꯑꯁꯤꯗꯤ ꯄꯥꯛ ꯄꯥꯛ ꯑꯗꯨꯝ ꯄꯥꯏꯞ ꯇꯤꯡꯉꯛꯄꯗꯨꯗꯤ ꯇꯤꯡꯉꯛꯀꯅꯤ꯫ ꯑꯗꯨꯒ ꯇꯣꯇꯤꯒꯤ ꯏꯁꯤꯡ ꯑꯃ ꯄꯣꯠꯁꯤꯗꯤ ꯃꯔꯥꯡ ꯀꯥꯏꯅꯗꯤ ꯑꯩꯈꯣꯏꯒꯤ ꯀꯧꯕ꯭ꯋꯥꯛ ꯆꯤꯡꯂꯣꯝꯗ ꯑꯃ ꯑꯃꯗ ꯈꯖꯤꯛꯇꯪꯗꯤ ꯏꯔꯦꯟꯅ ꯃꯔꯥꯡ ꯀꯥꯏꯅ ꯊꯛꯄ ꯐꯪꯒꯅꯤ꯫ ꯀꯔꯤꯅꯣꯗ ꯑꯩꯈꯣꯏꯁꯨ ꯋꯥꯔꯣꯏ ꯆꯤꯡꯗ ꯏꯁꯤꯡ ꯁꯤꯃꯛꯇꯗ ꯈꯣꯔꯤꯐꯥꯕ ꯋꯥꯇꯔ ꯁꯄ꯭ꯂꯥꯏ ꯁ꯭ꯀꯤꯝ ꯍꯥꯏꯕꯁꯦ ꯋꯥꯔꯣꯏ ꯆꯤꯡꯗ ꯏꯁꯤꯡ ꯂꯧꯒꯗꯧꯔꯤꯕꯅꯦꯕ꯫ ꯑꯗꯨꯅ ꯏꯁꯤꯡ ꯂꯧꯔꯛꯀꯗꯧꯔꯤꯕꯁꯤ ꯑꯩꯈꯣꯏꯒꯤꯗꯗꯤ ꯂꯥꯏꯇꯣꯟꯖꯝꯗ ꯑꯃ ꯑꯃꯁꯤ ꯈꯣꯔꯤꯐꯥꯕꯒꯤ ꯋꯥꯇꯔ ꯁꯄ꯭ꯂꯥꯏ ꯁ꯭ꯀꯤꯝꯁꯤꯅ ꯑꯩꯈꯣꯏ ꯀꯣꯟꯒꯗꯧꯔꯤꯕꯅꯤ, ꯆꯃꯣꯠ ꯁꯕꯂꯀꯥꯏ, ꯅꯝꯕꯣꯜ ꯑꯋꯥꯡ, ꯑꯗꯨꯒ ꯐꯣꯏꯖꯤꯡ ꯃꯈꯥꯐꯥꯎꯁꯦ ꯀꯣꯜꯂꯛꯀꯗꯧꯔꯤꯕꯅꯤ꯫ ꯑꯗꯨꯕꯨ ꯍꯧꯖꯤꯛꯁꯦ ꯇꯣꯇꯤ ꯂꯦꯞꯇꯅ ꯇꯥꯕ ꯍꯥꯏꯕꯁꯦ ꯑꯩꯈꯣꯏꯒꯤ ꯕꯂꯔꯥꯝ ꯈꯨꯜ, ꯀꯧꯕ꯭ꯋꯥꯛ ꯆꯤꯡ ꯈꯨꯟꯖꯥꯎ ꯁꯤꯒꯨꯝꯕꯁꯤꯗꯤ ꯏꯁꯤꯡꯁꯦ ꯑꯗꯨꯝ ꯃꯇꯝ ꯃꯇꯝꯒꯤ ꯗꯔꯀꯥꯔ ꯂꯩꯔꯛꯄ ꯄꯥꯏꯞꯁꯦ ꯑꯩ ꯏꯟꯖꯤꯅꯤꯌꯥꯔꯒ ꯇꯥꯟꯅ ꯇꯥꯔꯒ ꯁꯤꯗꯩꯗ ꯁꯔꯀꯥꯔꯒꯤ ꯂꯩꯇ꯭ꯔꯒꯁꯨ ꯑꯩ ꯔꯅꯥꯏ ꯂꯩꯔꯀꯥꯟꯗ ꯁꯣꯝꯒꯤꯗ ꯏꯁꯤꯡꯁꯦ ꯇꯥꯍꯜꯂꯦ꯫ ꯑꯗꯨꯅ ꯃꯔꯨ ꯑꯣꯏꯅ ꯑꯩꯈꯣꯏꯒꯤꯗꯗꯤ ꯋꯥꯇꯔ ꯁꯄ꯭ꯂꯥꯏ ꯁ꯭ꯀꯤꯝꯁꯤ ꯑꯗꯨꯝ ꯐꯦꯜ ꯑꯣꯏꯒꯅꯤ꯫ ꯑꯩꯈꯣꯏ ꯅꯝꯕꯣꯜꯗ ꯅꯠꯇꯦ, ꯃꯅꯤꯄꯨꯔꯒꯤꯅꯤ꯫ ꯑꯗꯨꯅ ꯑꯩ ꯏꯁꯤꯡ ꯇꯣꯇꯤꯔꯣꯝꯗꯗꯤ ꯑꯩ ꯀꯌꯥ ꯆꯪꯗꯦꯕ꯫ ꯑꯗꯨꯅ ꯑꯩꯅ ꯃꯔꯨ ꯑꯣꯏꯅ ꯇꯧꯕꯁꯦ ꯈꯨꯟ ꯈꯨꯟꯗ ꯂꯝ ꯄꯤꯌꯨ, ꯌꯥꯝꯗ꯭ꯔꯕꯗ ꯂꯧ ꯂꯧꯔꯥꯛ ꯂꯧ ꯄꯔꯤꯁꯦ ꯑꯩ ꯂꯣꯏꯅ ꯄꯨꯈ꯭ꯔꯤ ꯇꯧꯕꯅꯦꯕ, ꯑꯆꯧ ꯑꯆꯧꯕ ꯄꯨꯈ꯭ꯔꯤꯁꯦ꯫ ꯃꯁꯤꯒꯤ ꯄꯨꯈ꯭ꯔꯤ ꯃꯌꯥꯝꯁꯤꯅ ꯂꯣꯏꯔꯛꯑꯒꯗꯤ ꯏꯔꯦꯟꯅ ꯃꯁꯥ ꯃꯁꯥꯒꯤ ꯖꯒꯥꯗꯨꯗꯩꯗ ꯑꯩꯈꯣꯏꯒꯤ ꯋꯥꯇꯔ ꯔꯤꯖꯥꯔꯚꯔ ꯁꯥꯔꯀꯥꯟꯗ ꯃꯗꯨꯅ ꯃꯥꯒꯤ ꯃꯥꯒꯤ ꯈꯨꯟꯁꯦ ꯂꯥꯏꯅ ꯄꯤꯕ ꯀꯣꯟꯅꯕ꯫ ꯍꯧꯖꯤꯛꯀꯤꯗ ꯑꯩꯈꯣꯏꯒꯤ ꯃꯅꯤꯄꯨꯔꯗ ꯆꯦꯜꯂꯤꯕ ꯇꯨꯔꯦꯟꯁꯤꯡ ꯑꯩꯈꯣꯏ ꯈꯪꯉꯦ꯫ ꯅꯣꯡ ꯇꯥꯕ ꯃꯇꯝꯗ ꯏꯁꯤꯡꯁꯦ ꯋꯥ ꯋꯥ ꯆꯥꯎꯔꯒ ꯂꯧꯅꯃꯥꯟ ꯀꯥꯏꯔꯀꯥꯟꯗ ꯂꯧ ꯍꯥꯠꯀꯗꯧꯔꯤꯕꯅꯤ, ꯉꯥ ꯄꯥꯊꯣꯛꯍꯟꯒꯗꯣꯏꯅꯤ꯫ ꯍꯌꯦꯡ ꯅꯨꯡꯁꯥ ꯁꯥꯔꯀꯥꯟꯗ ꯇꯨꯔꯦꯟꯁꯤ ꯑꯃꯨꯛ ꯂꯩꯀꯛ ꯆꯠꯀꯗꯣꯏꯅꯦꯕ꯫ ꯑꯗꯨꯅꯗꯤ ꯋꯥꯇꯔ ꯁꯄ꯭ꯂꯥꯏꯒꯤ ꯏꯁꯤꯡꯒꯤꯗꯤ ꯀꯗꯥꯏꯗꯒꯤ ꯂꯧꯗꯧꯔꯤꯕ? ꯑꯗꯨꯅ ꯑꯩꯈꯣꯏꯒ ꯇꯨꯔꯦꯟꯗꯒꯤ ꯏꯔꯤꯟ ꯇꯨꯔꯦꯟꯐꯧ ꯀꯪꯉꯤꯕꯅꯤ꯫ ꯑꯗꯨꯅ ꯏꯝꯐꯥꯜ ꯃꯅꯨꯡꯗꯐꯥꯎꯗ ꯑꯩꯈꯣꯏꯒꯤ ꯁꯤꯡꯗꯥ ꯗꯥꯝꯁꯤꯅ ꯀꯪꯉꯒꯗꯤ ꯇꯥꯔꯤꯛ ꯑꯗꯨꯗꯒꯤꯗꯤ ꯏꯝꯐꯥꯜ ꯃꯅꯨꯡ ꯏꯁꯤꯡ ꯐꯪꯉꯔꯣꯏ ꯌꯥꯎꯕ ꯃꯌꯥꯝ ꯄꯨꯝꯅꯃꯛꯅ ꯇꯥꯕꯤꯔꯤꯗꯨꯅꯦꯕ꯫ ꯑꯗꯨꯅ ꯃꯔꯨ ꯑꯣꯏꯅ ꯑꯩꯈꯣꯏꯅ ꯄꯨꯈ꯭ꯔꯤꯒꯤ ꯁꯣꯝꯗ ꯑꯣꯏꯅ ꯆꯪꯉꯒ ꯇꯧꯔꯛꯄꯅꯤ꯫ ꯑꯗꯨꯅ ꯑꯩ ꯌꯥꯝꯅꯁꯨ ꯁꯥꯡꯅ ꯉꯥꯡꯉꯔꯣꯏ꯫ ꯉꯁꯤꯗ ꯅꯣꯡ ꯆꯤꯡꯒꯤ ꯐꯤꯕꯝ, ꯑꯗꯨꯒ ꯍꯧꯖꯤꯛꯀꯤꯗ ꯂꯩꯔꯤꯕ ꯑꯩꯈꯣꯏꯒꯤ ꯀꯣꯚꯤꯗꯀꯤ ꯄꯦꯟꯗꯥꯃꯤꯛꯀꯤ ꯑꯣꯏꯕ ꯁꯤꯒꯨꯝꯕ ꯂꯥꯏꯅꯥ ꯂꯥꯏꯑꯣꯡꯁꯤꯅ ꯑꯩꯈꯣꯏ ꯌꯥꯝꯅ ꯑꯃ ꯑꯃ ꯄꯨꯟꯕꯁꯨ ꯍꯧꯖꯤꯛꯇꯗꯤ ꯀꯩꯅꯣ ꯇꯧꯔꯕꯅꯤ꯫ ꯉꯁꯤꯒꯤ ꯊꯧꯔꯝꯁꯤꯃꯛꯁꯤ ꯑꯩꯈꯣꯏꯒꯤ ꯏꯌꯥꯝꯕ ꯁꯅꯥꯊꯣꯏ ꯑꯣꯛꯄꯒꯤꯁꯦ ꯃꯍꯧꯁꯥꯒꯨꯝ ꯑꯣꯏꯔꯒꯗꯤ ꯑꯩꯈꯣꯏꯒꯤꯗ ꯂꯩꯔꯤꯕ ꯄꯣꯂꯤꯡ ꯁ꯭ꯇꯦꯁꯟ ꯑꯃꯃꯝꯗꯩ ꯃꯤ ꯑꯗꯨꯗꯨ ꯂꯥꯛꯑꯣ ꯍꯥꯏꯕꯗ ꯃꯐꯝꯁꯦ ꯆꯟꯒꯗꯧꯕ ꯅꯠꯇꯦ ꯑꯩꯈꯣꯏꯒꯤ ꯐꯪꯁꯟ ꯈꯨꯗꯤꯡꯃꯛꯇ꯫ ꯑꯗꯨꯕꯨ ꯍꯧꯖꯤꯛꯇꯤ ꯀꯣꯚꯤꯗꯀꯤ ꯂꯥꯏꯅꯥꯁꯤꯒ ꯃꯔꯝ ꯑꯣꯏꯔꯀꯥꯟꯗ ꯑꯩꯈꯣꯏ ꯃꯥꯌꯦꯛ ꯐꯥꯎꯕ ꯌꯥꯎꯗꯅ, ꯃꯔꯨꯑꯣꯏꯅ ꯑꯩꯈꯣꯏꯒꯤ ꯅꯝꯕꯣꯜ ꯕ꯭ꯂꯣꯛ ꯀꯣꯡꯒ꯭ꯔꯦꯁ ꯀꯃꯤꯇꯤꯒꯤ ꯑꯩꯈꯣꯏꯒꯤ ꯑꯣꯐꯤꯁ ꯕꯤꯌꯥꯔꯔ, ꯑꯗꯨꯒ ꯑꯦꯛꯖꯤꯀ꯭ꯌꯨꯇꯤꯚꯀꯤ ꯀꯥꯡꯕꯨ ꯈꯛꯇꯃꯛ ꯄꯥꯎ ꯄꯤꯔꯀꯥꯟꯗ, ꯃꯔꯨꯑꯣꯏꯅ ꯑꯩꯈꯣꯏꯒꯤꯗ ꯕꯂꯔꯥꯝ ꯈꯨꯟꯒꯤ, ꯑꯗꯨꯒ ꯁꯤꯒꯤ ꯋꯥꯔꯗꯁꯤꯒꯤ ꯃꯅꯨꯡꯗ ꯂꯩꯕꯅ ꯑꯌꯥꯝꯕꯅ ꯂꯥꯛꯑꯒ ꯇꯧꯔꯤꯕꯁꯦ ꯑꯩꯈꯣꯏ ꯄꯥꯎ ꯄꯤꯗꯕꯅꯤ꯫ ꯀꯩꯅꯣꯗ ꯑꯩꯈꯣꯏꯒꯤꯗ ꯍꯧꯖꯤꯛꯇꯤ ꯂꯥꯏꯅꯥ ꯂꯥꯏꯑꯣꯡꯁꯤ ꯑꯃꯒ ꯑꯃꯒ ꯁꯝꯅꯕꯗ ꯈ꯭ꯋꯥꯏ ꯄꯨꯝꯅꯃꯛꯅꯅꯤ꯫ ꯃꯔꯨꯑꯣꯏꯅ ꯑꯌꯨꯛꯀꯤ ꯅꯨꯡꯗꯥꯡꯒꯤ ꯏꯔꯦꯟꯅ ꯍꯣꯠꯅꯕꯤꯒꯗꯧꯔꯤꯕ ꯄꯣꯠꯁꯤ ꯑꯩꯈꯣꯏꯒꯤ ꯁꯣꯝ ꯅꯥꯀꯟꯗ ꯐꯝꯃꯤꯕꯁꯤꯅ ꯑꯩꯈꯣꯏꯒꯤ ꯕ꯭ꯂꯣꯛꯀꯤ ꯑꯅꯝꯕꯅꯤ, ꯑꯗꯨꯒ ꯁꯣꯝꯗ ꯐꯝꯃꯤꯁꯤꯅ ꯉꯁꯤꯗ ꯑꯩꯈꯣꯏꯅ ꯔꯤꯁꯤꯞꯁꯟ ꯇꯧꯖꯔꯤꯕ ꯏꯟꯗꯤꯌꯥꯟ ꯅꯦꯁꯅꯦꯜ ꯀꯣꯡꯒ꯭ꯔꯦꯁꯇ ꯖꯣꯏꯟ ꯇꯧꯔꯤꯕ ꯑꯩꯒꯤ ꯏꯌꯥꯝꯕ ꯁꯅꯥꯊꯣꯏꯒꯤ ꯑꯗꯨꯒꯨꯝꯕ ꯋꯥꯔꯗꯀꯤ ꯃꯤꯑꯣꯏꯁꯤꯡ ꯉꯥꯛꯇꯅꯤ꯫ ꯑꯗꯨꯅ ꯃꯌꯥꯝ ꯄꯨꯝꯅꯃꯛꯅ ꯑꯩꯈꯣꯏ ꯑꯋꯥ ꯑꯅꯥ ꯊꯤꯗꯅ ꯑꯩꯒꯤ ꯂꯥꯛꯀꯗꯧꯔꯤꯕ ꯏꯂꯦꯛꯁꯟ ꯑꯁꯤꯗ ꯑꯩꯒꯤ ꯏꯌꯥꯝꯕ ꯁꯅꯥꯊꯣꯏꯕꯨ ꯀꯥꯅꯅꯕ ꯍꯣꯠꯅꯕꯗ ꯃꯌꯥꯝ ꯄꯨꯝꯅꯃꯛꯀꯤ ꯁꯍꯖꯣꯒ ꯄꯤꯕꯤꯌꯨ ꯍꯥꯏꯕ ꯋꯥꯐꯝ ꯑꯁꯦ ꯊꯝꯖꯔꯒ ꯑꯩ ꯉꯥꯡꯕꯁꯨ ꯁ꯭ꯋꯥꯏꯗ ꯁꯨꯝ ꯇꯦꯟꯁꯤꯟꯖꯒꯦ꯫